ꯃꯌꯥꯝ ꯄꯨꯝꯅꯃꯛꯄꯨ ꯇꯔꯥꯝꯅ ꯑꯣꯛꯆꯔꯤ꯫ ꯉꯁꯤꯗꯤꯀꯣ ꯌꯥꯝ ꯃꯥꯏꯀ꯭ꯔꯣꯐꯣꯟ ꯑꯃꯒꯤ ꯚꯤꯗꯤꯑꯣ ꯄꯨ ꯂꯥꯛꯑꯦ꯫ ꯑꯗꯣ ꯁꯤꯒꯤ ꯃꯥꯏꯀ꯭ꯔꯣꯐꯣꯟꯁꯦ ꯌꯥꯝꯅꯁꯨ ꯃꯃꯤꯡ ꯆꯠꯄꯀꯣ, ꯑꯗꯨꯒ ꯌꯥꯝꯅꯁꯨ ꯐꯕ ꯃꯥꯏꯀ꯭ꯔꯣꯐꯣꯟꯅꯤ꯫ ꯁꯤꯗ ꯍꯥꯏꯔꯤꯕ ꯍꯣꯂꯤꯂꯦꯝ ꯍꯥꯏꯔꯤꯕ ꯃꯥꯏꯀ꯭ꯔꯣꯐꯣꯟꯁꯦ, ꯑꯁꯤꯒꯤ ꯃꯥꯏꯀ꯭ꯔꯣꯐꯣꯟꯁꯦ ꯃꯥꯒꯤ ꯁꯥꯎꯟ ꯀ꯭ꯋꯥꯂꯤꯇꯤꯁꯦ ꯑꯗꯨꯝ ꯌꯥꯝ ꯕꯦꯁ ꯀ꯭ꯂꯥꯁ ꯍꯥꯏꯇꯥꯔꯦ꯫ ꯃꯃꯜꯁꯨ ꯌꯥꯝꯅ ꯍꯣꯡꯕꯗꯤ ꯑꯣꯏꯗ꯭ꯔꯦ, ꯂꯨꯄꯥ 5,000ꯒꯤ ꯆꯥꯡꯗ ꯂꯩꯌꯦ ꯁꯤꯒꯤ ꯃꯥꯏꯀ꯭ꯔꯣꯐꯣꯟꯁꯦ꯫ ꯑꯗꯨꯒ ꯃꯥꯒꯤ ꯁꯤꯗꯒꯤ ꯍꯦꯟꯅ ꯇꯥꯡꯕ ꯚꯦꯔꯤꯌꯟ ꯑꯃꯁꯨ ꯂꯩꯌꯦꯀꯣ, ꯂꯨꯄꯥ 7,000ꯀ ꯌꯧꯕ꯫ ꯑꯗꯣ ꯍꯣꯂꯤꯂꯦꯝ ꯂꯥꯔꯛ A1 ꯍꯥꯏꯅ ꯁꯤꯒꯤ ꯃꯥꯏꯀ꯭ꯔꯣꯐꯣꯟꯁꯤꯒꯤ ꯑꯟꯕꯣꯛꯁꯤꯡꯁꯨ ꯑꯣꯏꯔꯦ, ꯑꯗꯨꯒ ꯔꯤꯚ꯭ꯌꯨꯒꯤ ꯇꯥꯏꯞꯇ ꯍꯥꯏꯕ ꯇꯥꯔꯦ, ꯁꯤꯒꯤ ꯃꯥꯏꯀ꯭ꯔꯣꯐꯣꯟꯁꯤꯒꯤ ꯁꯥꯎꯟ ꯀ꯭ꯋꯥꯂꯤꯇꯤꯁꯦ ꯑꯁꯤ ꯀꯃꯥꯏꯅ ꯇꯧꯒꯦ, ꯑꯩꯅ ꯍꯧꯖꯤꯛ ꯉꯥꯡꯉꯤꯕ ꯃꯥꯏꯀ꯭ꯔꯣꯐꯣꯟꯁꯤꯒ ꯍꯣꯔꯦꯟ ꯍꯥꯏꯔꯤꯕ ꯃꯥꯏꯀ꯭ꯔꯣꯐꯣꯟꯗꯨ ꯁꯤꯖꯤꯟꯅꯕ ꯃꯇꯝꯗ ꯁꯥꯎꯟ ꯀ꯭ꯋꯥꯂꯤꯇꯤꯁꯦ ꯈꯦꯠꯅꯕ ꯂꯩꯕ꯭ꯔꯥ, ꯑꯃꯗꯤ ꯅꯣꯏꯁ ꯀꯦꯟꯁꯦꯂꯦꯁꯟꯒꯁꯨ ꯌꯥꯝ ꯐꯖꯅ ꯌꯥꯎꯔꯦꯕꯀꯣ ꯁꯤ ꯃꯥꯏꯀ꯭ꯔꯣꯐꯣꯟꯁꯤꯗ꯫ ꯑꯗꯣ ꯀꯃꯥꯏꯅ ꯇꯧꯒꯦ ꯍꯥꯏꯕꯗꯣ ꯃꯌꯥꯝ ꯄꯨꯂꯞ ꯌꯦꯡꯃꯤꯟꯅꯔꯁꯤ꯫ ꯑꯗꯨꯅ ꯚꯤꯗꯤꯑꯣꯁꯦ ꯃꯌꯥꯝ ꯂꯣꯏꯕ ꯐꯥꯎꯕ ꯃꯤꯠꯌꯦꯡ ꯇꯥꯃꯤꯟꯅꯔꯁꯤ꯫ ꯕꯣꯛꯁ ꯃꯅꯨꯡꯗ ꯀꯩ ꯀꯩ ꯌꯥꯎꯔꯛꯀꯦꯗꯣ ꯌꯦꯡꯃꯤꯟꯅꯔꯁꯦꯕꯀꯣ꯫ ꯁꯤꯒꯤ ꯀꯩꯅꯣꯁꯦ, ꯃꯥꯏꯀ꯭ꯔꯣꯐꯣꯟꯁꯦ ꯑꯩꯅ ꯂꯩꯒꯦ ꯈꯜꯂꯒ ꯉꯥꯏꯔꯛꯄꯁꯦ ꯌꯥꯝ ꯀꯨꯏꯔꯕꯅꯦ, ꯑꯗꯣ ꯉꯁꯤꯗꯤ ꯌꯦꯡꯉꯁꯦ꯫ ꯑꯩꯅ ꯃꯥꯏꯀ꯭ꯔꯣꯐꯣꯟꯁꯦ ꯑꯗꯨꯝ ꯁꯥꯎꯟ ꯀ꯭ꯋꯥꯂꯤꯇꯤꯁꯦ ꯌꯥꯝ ꯐꯩ ꯈꯣꯠꯂꯤ ꯍꯥꯏꯅ ꯑꯩꯅꯁꯨ ꯑꯗꯨꯝ ꯔꯤꯚ꯭ꯌꯨ ꯑꯇꯩ ꯑꯇꯩ ꯀꯩꯀꯩꯗꯤ ꯌꯦꯡꯉꯦꯕꯀꯣ꯫ ꯑꯗꯣ ꯔꯤꯚ꯭ꯌꯨ ꯀꯩꯀꯩ ꯌꯦꯡꯀꯥꯟꯗ ꯁꯤꯁꯦ ꯌꯥꯝ ꯁꯥꯎꯟ ꯀ꯭ꯋꯥꯂꯤꯇꯤ ꯌꯥꯝ ꯅꯨꯡꯉꯥꯏ ꯈꯣꯠꯂꯦ ꯍꯥꯏꯅ ꯑꯗꯨꯝ ꯍꯥꯏꯕ ꯊꯦꯡꯅꯩ꯫ ꯑꯗꯨꯒ ꯅꯨꯡꯉꯥꯏꯔꯝꯗꯧꯁꯨ ꯃꯥꯜꯂꯦ ꯃꯣꯏꯒꯤ ꯚꯤꯗꯤꯑꯣ ꯀꯩꯀꯩꯗꯨꯗ ꯎꯠꯂꯛꯄꯗꯀꯣ꯫ ꯑꯍꯥꯟꯕꯗ ꯃꯣꯏꯒꯤ ꯍꯣꯂꯤꯂꯦꯟꯒꯤ "We are here for you" ꯀꯥꯏꯅ ꯇꯧꯅ ꯃꯣꯏꯒꯤ ꯋꯥꯔꯦꯟꯇꯤ ꯀꯥꯔꯗ ꯀꯩꯀꯩ ꯑꯣꯏꯔꯝꯗꯣꯏꯅꯦ ꯁꯤꯁꯦ꯫ ꯃꯥꯅꯦ, ꯄꯦꯀꯤꯡ ꯂꯤꯁ ꯀꯥꯔꯗ, ꯑꯗꯨꯝ ꯗꯣꯀꯨꯃꯦꯟꯇꯦꯁꯟ ꯍꯥꯏꯇꯥꯔꯦꯀꯣ, ꯌꯨꯖꯔ ꯃꯦꯅꯨꯋꯦꯜꯒꯨꯝꯕ꯫ ꯑꯗꯒꯤ ꯁꯤꯁꯤꯅ ꯃꯥꯏꯀ꯭ꯔꯣꯐꯣꯟꯗꯣ ꯃꯅꯨꯡꯗ ꯁꯣꯏ ꯌꯥꯎꯔꯝꯗꯧ ꯃꯥꯜꯂꯦ꯫ ꯁꯤꯒꯤ ꯀꯦꯁꯁꯤꯒꯤ ꯃꯅꯨꯡꯗꯨꯗ ꯃꯥꯏꯀ꯭ꯔꯣꯐꯣꯟ ꯄ꯭ꯂꯁ ꯀꯩꯅꯣꯅꯦꯕ꯫ ꯁꯤꯒꯤ ꯀꯦꯁꯁꯦ ꯑꯩꯈꯣꯏꯒꯤ ꯕ꯭ꯂꯨꯇꯨꯠ ꯏꯌꯥꯔꯕꯠꯀꯨꯝꯕꯒꯤꯗ ꯑꯩꯈꯣꯏꯅ ꯑꯗꯨꯝ ꯀꯦꯁꯇ ꯍꯥꯞꯄꯒ ꯆꯥꯔꯖ ꯇꯧꯁꯟꯕꯗꯣ, ꯑꯗꯨꯃꯥꯏꯅ ꯁꯤꯁꯤꯁꯨ ꯑꯗꯨꯝ ꯆꯥꯔꯖ ꯇꯧ ꯌꯥꯗꯣꯏꯅꯦꯕꯀꯣ꯫ ꯁꯤꯃ ꯂꯩꯔꯦ꯫ ꯑꯗꯒꯤ ꯃꯈꯥꯗ ꯀꯩꯀꯩ ꯌꯥꯎꯔꯤꯒꯦ ꯌꯦꯡꯁꯦ꯫ ꯃꯈꯥꯗ ꯌꯥꯎꯔꯤꯁꯦ ꯃꯥꯅ ꯁꯤꯗꯩꯁꯤꯗ ꯄꯥꯎꯆ ꯑꯃ ꯍꯥꯏꯇꯥꯔꯦꯅꯦꯀꯣ, ꯕꯦꯒꯀꯨꯝꯕ ꯃꯆꯥ ꯑꯃ ꯌꯥꯎꯔ ꯄꯤꯔꯝꯃꯦ꯫ ꯕꯦꯒꯁꯤ ꯃꯆꯥꯁꯤ ꯃꯅꯨꯡꯗ ꯀꯩꯀꯩ ꯌꯥꯎꯔꯤ ꯌꯦꯡꯒꯦ꯫ ꯁꯤꯗꯩꯁꯤꯗ ꯋꯤꯟꯁꯤꯜ ꯑꯃ ꯌꯥꯎꯔꯦ꯫ ꯂꯧꯊꯣꯔꯛꯀꯦ ꯃꯊꯪ ꯃꯊꯪ꯫ ꯋꯤꯟꯁꯤꯜ ꯑꯅꯤ ꯌꯥꯎꯔꯦ꯫ ꯑꯗꯨꯒ ꯑꯁꯤꯅ ꯁꯤꯂꯤꯀꯥ ꯖꯦꯜꯅꯦ, ꯁꯤꯗꯤ ꯊꯝꯕꯗ ꯀꯩꯅꯣ ꯇꯧꯗꯅꯕ꯫ ꯆꯥꯔꯖ ꯇꯧꯅꯕꯒꯤ ꯀꯦꯕꯜ ꯑꯃꯒ ꯌꯥꯎꯔꯦ꯫ ꯀꯦꯕꯜꯁꯦ ꯀꯔꯝꯕ ꯀꯦꯕꯜꯅꯣ ꯌꯦꯡꯉꯁꯤ꯫ ꯇꯥꯏꯞ C cable ꯑꯣꯏꯔꯝꯗꯧ ꯃꯥꯜꯂꯦ꯫ ꯍꯣꯏ, USB type Aꯗꯒꯤꯅ ꯇꯥꯏꯞ C ꯐꯥꯎ, ꯇꯥꯏꯞ Cꯒꯤ ꯀꯦꯕꯜ ꯑꯃ ꯂꯩꯔꯦꯀꯣ꯫ ꯑꯗꯨꯒ ꯁꯤꯗ ꯋꯤꯟ ꯁꯤꯜ ꯑꯃ ꯂꯩꯔꯦ꯫ ꯑꯍꯥꯟꯕꯗ ꯀꯩꯅꯣꯁꯦ ꯍꯥꯟꯅ ꯍꯥꯡꯗꯣꯔꯛꯑꯒꯦ, ꯃꯥꯏꯀ꯭ꯔꯣꯐꯣꯟꯁꯦ ꯍꯥꯟꯅ ꯍꯥꯡꯗꯣꯔꯛꯑꯒꯦ꯫ ꯃꯥꯏꯀ꯭ꯔꯣꯐꯣꯟꯁꯦ ꯂꯩꯔꯦ꯫ ꯁꯤꯒꯤꯁꯤꯅ ꯀꯩꯅꯣ ꯑꯣꯏꯗꯣꯏꯅꯦ, ꯑꯩꯈꯣꯏꯒꯤ ꯐꯣꯟꯗ ꯅꯝꯁꯤꯟꯅꯕ USBꯁꯤꯅ ꯐꯣꯟꯒꯨꯝꯕꯗ ꯑꯩꯈꯣꯏ USB type Cꯗꯨꯗ ꯀ꯭ꯂꯤꯛ ꯇꯧꯔꯒ ꯅꯝꯁꯤꯜꯂꯀꯥꯟꯗ ꯁꯤꯒꯤ ꯃꯥꯏꯀ꯭ꯔꯣꯐꯣꯟꯁꯤꯅ ꯃꯅꯤꯡꯗ ꯃꯦꯒꯅꯦꯠ ꯌꯥꯎꯔꯤꯅꯤꯀꯣ꯫ ꯃꯥꯒꯤ ꯁꯤꯁꯦ ꯃꯦꯒꯅꯦꯠꯅꯤꯀꯣ, ꯂꯧꯊꯣꯛꯄ ꯌꯥꯕꯅꯤ ꯁꯤꯁꯦ꯫ ꯁꯤ ꯃꯦꯒꯅꯦꯠꯅꯤ꯫ ꯁꯨꯃꯥꯏꯅ ꯐꯨꯔꯤꯠꯀꯨꯝꯕꯗ ꯑꯗꯨꯝ ꯀ꯭ꯂꯤꯞ ꯇꯧꯁꯤꯜꯂꯀꯥꯟꯗ ꯑꯗꯨꯝ ꯁꯤꯖꯤꯟꯅꯕꯒꯤꯅꯤ꯫ ꯑꯗꯨꯒ ꯉꯁꯥꯏꯒꯤ ꯋꯤꯟ ꯁꯤꯜꯗꯣ, ꯉꯁꯥꯏꯒꯤ ꯁꯤꯒꯤ ꯋꯤꯟ ꯁꯤꯜꯁꯤꯅ ꯑꯩꯈꯣꯏꯒꯤ ꯅꯨꯡꯁꯤꯠꯀꯨꯝꯕ ꯐꯨꯕ ꯃꯐꯝꯗ, ꯑꯥꯎꯠꯗꯣꯔꯗ ꯍꯥꯏꯇꯥꯔꯦꯅꯦ, ꯌꯨꯝꯒꯤ ꯃꯄꯥꯟꯒꯨꯝꯕꯗ ꯑꯩꯈꯣꯏꯅ ꯚꯤꯗꯤꯑꯣꯒꯨꯝꯕ ꯀꯩꯀꯩ ꯅꯝꯕ ꯀꯥꯟꯗ ꯃꯥꯒꯤ ꯅꯨꯡꯁꯤꯠꯀꯤ, ꯑꯩꯈꯣꯏꯅ ꯐꯣꯟꯗꯒꯤ ꯃꯥꯏꯀ꯭ꯔꯣꯐꯣꯟꯒꯨꯝꯕꯗ ꯅꯨꯡꯁꯤꯠꯅ ꯆꯨꯔꯨ ꯍꯨꯝꯕꯒꯤ ꯃꯈꯣꯟ ꯑꯃ ꯂꯩꯗꯅꯀꯣ, ꯑꯗꯨꯒꯤ ꯃꯈꯣꯟ ꯇꯥꯗꯅꯕ ꯍꯥꯏꯅ ꯃꯥꯒꯤ ꯋꯤꯟ ꯁꯤꯜꯁꯤꯅ ꯄ꯭ꯔꯣꯇꯦꯛ ꯇꯧꯗꯣꯏꯅꯦꯕ꯫ ꯁꯤꯁꯦ ꯁꯨꯃꯥꯏꯅ ꯍꯥꯞꯆꯤꯟꯗꯣꯏꯅꯦꯕ꯫ ꯁꯨꯃꯥꯏꯅ ꯍꯥꯞꯆꯤꯜꯂꯒꯗꯤ ꯅꯨꯡꯁꯤꯠ ꯐꯨꯕ ꯈꯣꯠꯄꯗꯣ ꯃꯥꯅ ꯂꯣꯏ ꯄ꯭ꯔꯣꯇꯦꯛ ꯇꯧꯒꯅꯤ, ꯅꯨꯡꯁꯤꯠ ꯁꯤꯠꯄꯒꯤ ꯃꯈꯣꯟ ꯑꯗꯨꯝ ꯇꯥꯔꯔꯣꯏꯕꯀꯣ꯫ ꯑꯗꯣ ꯁꯤꯁꯤꯅ ꯋꯤꯟ ꯁꯤꯜꯁꯦ ꯑꯅꯤ ꯁꯨꯏ꯫ ꯋꯤꯟ ꯁꯤꯜꯁꯤꯗ ꯑꯃ ꯂꯩꯔꯦ, ꯑꯗꯨꯒ ꯁꯤꯒꯤ ꯄꯦꯀꯦꯠꯁꯤꯗ ꯑꯃꯒ ꯌꯥꯎꯔꯤ, ꯋꯤꯟ ꯁꯤꯜ ꯑꯅꯤ꯫ ꯃꯥꯏꯀ꯭ꯔꯣꯐꯣꯟꯁꯦ ꯄꯤꯁꯛ ꯄꯤꯛꯏꯀꯣ, ꯃꯥꯏꯀ꯭ꯔꯣꯐꯣꯟꯁꯦ ꯄꯤꯁꯛ ꯄꯤꯛꯑꯦ꯫ ꯃꯥꯏꯀ꯭ꯔꯣꯐꯣꯟꯒꯤ ꯁꯤꯗ ꯀꯩꯅꯣ ꯂꯩꯔꯦ, ꯁꯤꯗ ꯃꯃꯥꯡ ꯑꯣꯏꯗꯣꯏꯅꯦ, ꯁꯤꯗ ꯑꯃ ꯑꯣꯟ ꯇꯧꯕꯒꯤꯁꯦ ꯕꯇꯟ ꯂꯩꯔꯦ꯫ ꯑꯣꯟ ꯇꯧꯕꯒꯤ ꯕꯇꯟꯁꯦ ꯂꯩꯔꯦ꯫ ꯐꯣꯟꯒꯨꯝꯕ ꯑꯃꯗ ꯑꯗꯨꯝ ꯀ꯭ꯂꯤꯛ ꯇꯧꯁꯜꯂꯒ ꯗꯥꯏꯔꯦꯛ ꯃꯥꯒꯤ ꯉꯁꯥꯏꯒꯤ ꯁꯤꯁꯤꯅ ꯐꯣꯟ ꯑꯃꯗ ꯀ꯭ꯂꯤꯛ ꯇꯧꯁꯜꯂꯀꯥꯟꯗ ꯁꯤꯒꯤ ꯃꯥꯏꯀ꯭ꯔꯣꯐꯣꯟꯁꯦ ꯑꯗꯨꯝ ꯁꯤꯖꯤꯟꯅꯕ ꯌꯥꯔꯦ, ꯗꯥꯏꯔꯦꯛ ꯑꯗꯨꯝ ꯁꯤꯖꯤꯟꯅꯕ ꯌꯥꯔꯦ ꯃꯥꯁꯦ꯫ ꯐꯣꯟꯗ ꯀ꯭ꯂꯤꯛ ꯇꯧꯁꯜꯂꯀꯥꯟꯗ ꯁꯤꯁꯤꯅ ꯀ꯭ꯂꯤꯛ ꯇꯧꯁꯜꯂꯒ ꯑꯗꯨꯝ ꯌꯥꯔꯦ꯫ ꯑꯗꯩꯗꯤ ꯃꯥꯒꯤ ꯁꯤꯒꯤ ꯀꯣꯕꯔꯁꯦ ꯆꯥꯔꯖꯔꯅꯦ ꯍꯥꯏꯇꯥꯔꯦ, ꯕꯦꯇ꯭ꯔꯤꯅꯦꯕꯀꯣ, ꯃꯅꯨꯡꯗ ꯑꯗꯣ ꯁꯤ ꯉꯥꯜꯂꯤꯁꯦ꯫ ꯃꯅꯨꯡꯗ ꯑꯗꯨꯝ ꯊꯝꯀꯥꯟꯗ ꯃꯥꯁꯦ ꯑꯗꯨꯝ ꯃꯁꯥꯅ ꯑꯗꯨꯝ ꯃꯥꯏꯀ꯭ꯔꯣꯐꯣꯟꯁꯦ ꯃꯥꯅ ꯑꯗꯨꯝ ꯆꯥꯔꯖ ꯇꯧꯗ꯭ꯔꯣꯕꯅꯦꯕꯀꯣ꯫ ꯑꯗꯣ ꯌꯥꯝ ꯀꯨꯏꯅ ꯁꯥꯡꯅ ꯆꯠꯂꯦ ꯍꯥꯏꯕꯅꯦ꯫ ꯃꯥꯅ ꯏꯕꯁꯦ ꯕꯣꯛꯁꯇ ꯀꯩꯀꯩꯅꯣ ꯌꯥꯝ ꯏꯕꯅꯦ꯫ ꯕꯣꯛꯁꯇ ꯌꯦꯡꯉꯁꯦ꯫ 24, 48 ꯀꯤꯂꯣ ꯍꯔꯠꯁꯀꯤ ꯂꯩꯔꯦ, ꯏꯟꯇꯦꯂꯤꯖꯦꯟꯁ ꯅꯣꯏꯁ ꯀꯦꯟꯁꯦꯂꯦꯁꯟ ꯌꯥꯎꯔꯦ, reverb adjustment, auto limit, clip protection, 24 hour long duration, magnetic, ꯑꯗꯩꯗꯤ ꯃꯥꯒꯤ ꯔꯦꯟꯖꯁꯦ, ꯃꯥꯏꯀ꯭ꯔꯣꯐꯣꯟꯒꯤ ꯔꯦꯟꯖꯁꯦ 656, 200 ꯃꯤꯇꯔ ꯐꯥꯎ ꯌꯥꯏ ꯍꯥꯏꯅ, ꯑꯦꯗꯖꯁꯃꯦꯟ ꯂꯦꯚꯦꯜ ꯇꯔꯨꯛ ꯐꯥꯎ ꯂꯩꯔꯦ꯫ ꯑꯗꯒꯤ ꯀꯩ ꯀꯩ ꯊꯥꯒꯦ, ꯁꯣꯝ ꯅꯥꯀꯟꯗꯗꯤ ꯊꯥꯗ ꯃꯥꯜꯂꯦ꯫ ꯍꯧꯖꯤꯛ ꯁꯤꯗꯗꯤ ꯀꯌꯥ ꯊꯣꯏꯅ ꯀꯩꯅꯣ ꯇꯧꯗꯦ꯫ ꯑꯗꯣ ꯃꯥꯒꯤ ꯄ꯭ꯔꯥꯏꯁꯁꯦ ꯁꯤꯗꯗꯤ MRP ꯀꯌꯥ ꯊꯥꯕꯅꯣ ꯈꯪꯗꯦ, ꯁꯤꯗꯗꯤ ꯌꯥꯎꯗ꯭ꯔꯦ MRPꯁꯦ꯫ ꯑꯗꯣ ꯁꯣꯝꯗ ꯌꯥꯎꯔꯝꯗꯧ ꯃꯥꯜꯂꯦ꯫ ꯁꯤꯗꯁꯨ MRPꯁꯦ ꯎꯗꯦ ꯑꯩꯅ ꯌꯦꯡꯕꯗꯗꯤꯀꯣ꯫ ꯑꯗꯣ ꯃꯥꯁꯦ ꯑꯣꯐꯔ ꯃꯇꯝꯗ ꯂꯨꯄꯥ 5000ꯒꯤ ꯆꯥꯡꯗ ꯂꯩꯍꯧꯕꯅꯦꯕ꯫ ꯁꯤ ꯅꯠꯇꯕ ꯑꯩꯈꯣꯏꯒꯤ ꯇꯥꯏꯞ C, ꯁꯤꯁꯤꯅ ꯇꯥꯏꯞ Cꯒꯤꯅꯤꯗꯅꯀꯣ, ꯇꯥꯏꯞ Cꯒꯤ ꯑꯃꯈꯛꯇꯅꯦꯕ ꯌꯥꯎꯔꯛꯏꯁꯦ ꯑꯦꯗꯥꯞꯇꯔꯁꯦ꯫ ꯁꯤ ꯅꯠꯇꯕ ꯃꯣꯏꯒꯤ ꯍꯥꯟꯅꯒꯤ ꯑꯩꯈꯣꯏꯒꯤ ꯂꯥꯏꯠꯅꯤꯡ ꯀꯦꯕꯜ ꯍꯥꯏꯇꯥꯔꯦꯅꯦ, ꯑꯥꯏꯐꯣꯟꯒꯤ, ꯑꯗꯨ ꯌꯥꯎꯕꯁꯨ ꯂꯩꯕꯅꯦꯕ꯫ ꯑꯗꯨꯗꯨꯅ ꯂꯨꯄꯥ 7000ꯃꯨꯛ ꯄꯤꯕꯅꯦꯕꯀꯣ꯫ ꯑꯗꯨꯒ ꯃꯥꯏꯀ꯭ꯔꯣꯐꯣꯟꯁꯦ ꯑꯃꯈꯛꯇꯪ ꯁꯨꯝ ꯁꯨꯃꯥꯏꯅ ꯁꯤꯖꯤꯟꯅꯔꯁꯨ ꯌꯥꯔꯦ, ꯑꯅꯤꯃꯛ ꯑꯗꯨꯝ ꯂꯧꯊꯣꯛꯑꯒ ꯃꯥꯒꯤ ꯄꯤꯌꯔꯤꯡ ꯇꯧꯕ ꯈꯣꯠꯄ ꯀꯩꯝ ꯃꯊꯧ ꯇꯥꯗ꯭ꯔꯦ꯫ ꯃꯥꯁꯦ ꯇꯥꯏꯞ Cꯗ ꯑꯩꯈꯣꯏꯅ ꯁꯤꯁꯦ ꯑꯗꯨꯝ ꯀ꯭ꯂꯤꯛ ꯑꯗꯨꯝ ꯅꯝꯁꯤꯟꯕꯤꯔꯕꯀꯣ, ꯇꯥꯏꯞ Cꯒꯤ ꯃꯥꯒꯤ ꯄꯣꯔꯠꯇꯨꯗ ꯐꯣꯟꯒꯤꯀꯣ, ꯑꯗꯨꯗꯨꯒ ꯁꯤꯒꯤ ꯃꯥꯏꯀ꯭ꯔꯣꯐꯣꯟ ꯑꯅꯤꯁꯦ ꯑꯗꯨꯝ ꯑꯣꯟ ꯍꯦꯛ ꯇꯧꯔꯒ ꯑꯗꯨꯝ ꯁꯤꯖꯤꯟꯅꯕ ꯌꯥꯔꯦ꯫ ꯃꯥꯒꯤ ꯍꯣꯂꯤꯂꯦꯟ ꯍꯥꯏꯔꯤꯕ ꯕ꯭ꯔꯥꯟꯁꯦ ꯌꯥꯝ ꯐꯕ ꯍꯥꯏꯇꯥꯔꯦꯅꯦꯀꯣ꯫ ꯃꯁꯤꯁꯦ ꯃꯤ ꯃꯌꯥꯝꯅ ꯑꯗꯨꯝ ꯔꯤꯚ꯭ꯌꯨꯗꯁꯨ ꯌꯥꯝ ꯐꯖ ꯐꯖꯅ ꯔꯤꯚ꯭ꯌꯨ ꯐꯖꯅ ꯄꯤꯕꯅꯦꯕꯀꯣ꯫ ꯃꯌꯥꯝ ꯑꯗꯨꯝ ꯌꯨꯇ꯭ꯌꯨꯕꯇ ꯀꯩꯗ ꯑꯇꯣꯞꯄ ꯆꯦꯅꯦꯜꯁꯤꯡꯗ ꯑꯩꯈꯣꯏꯒꯤ ꯏꯪꯂꯤꯁꯀꯤ ꯀꯣꯟꯇꯦꯟ ꯀ꯭ꯔꯤꯌꯦꯇꯔꯁꯤꯡꯅꯒ ꯇꯧꯕꯗꯣ ꯌꯦꯡꯉꯗꯤ ꯑꯗꯨꯝ ꯈꯪꯒꯅꯤ ꯍꯥꯏꯇꯥꯔꯦ꯫ ꯑꯗꯣ ꯁꯤꯗ ꯂꯩꯔꯤꯁꯦ ꯁꯨꯃꯥꯏꯅ ꯆꯥꯔꯖ ꯇꯧꯅꯕꯒꯤ ꯁꯤ ꯃꯥꯒꯤ ꯄꯤꯟꯁꯦ, ꯕꯇꯟꯁꯦ ꯃꯥꯅ ꯁꯤꯗꯗꯤ ꯄ꯭ꯂꯥꯁꯇꯤꯛꯅ ꯂꯣꯛ ꯇꯧꯔꯒꯗꯤ ꯊꯝꯃꯛꯑꯦ꯫ ꯑꯗꯣ ꯁꯤ ꯂꯧꯊꯣꯛꯑꯀꯥꯟꯗ, ꯍꯧꯖꯤꯛꯀꯤ ꯄ꯭ꯂꯥꯁꯇꯤꯛꯁꯦ ꯂꯧꯊꯣꯛꯑꯀꯥꯟꯗ ꯁꯨꯃꯥꯏꯅ ꯊꯝꯀꯥꯟꯗ ꯆꯥꯔꯖ ꯇꯧꯗꯣꯏꯅꯤꯀꯣ꯫ ꯑꯩ ꯍꯧꯖꯤꯛꯄꯨꯗꯤ ꯑꯣꯟ ꯇꯧꯔ ꯊꯝꯃꯦ, ꯑꯗꯣ ꯁꯨꯃꯥꯏꯅ ꯑꯣꯐ ꯇꯧꯔꯀꯥꯟꯗ ꯍꯥꯞꯆꯤꯟꯈꯤ ꯌꯥꯔꯦ꯫ ꯁꯤꯅ ꯇꯥꯏꯞ Cꯒꯤ ꯐꯣꯟꯗ ꯅꯝꯁꯤꯟꯅꯕꯗꯨꯅꯦ꯫ ꯁꯤꯅ ꯐꯣꯟꯗ ꯅꯝꯁꯤꯟꯅꯕꯗꯨꯅꯦ꯫ ꯃꯥꯅ ꯄꯤꯔꯛꯏꯁꯦ ꯁꯨꯃꯥꯏꯅ ꯋꯤꯟꯁꯤꯜ ꯑꯅꯤ ꯑꯃꯅꯦ, ꯃꯥꯏꯀ꯭ꯔꯣꯐꯣꯟ ꯑꯅꯤꯁꯤꯃꯅꯦ, ꯃꯥꯒꯤ ꯄꯨꯊꯣꯛ ꯄꯨꯁꯤꯟ ꯇꯧꯅꯕ ꯀꯣꯚꯔ ꯍꯥꯏꯇꯥꯔꯦ, ꯄꯥꯎꯆ ꯑꯃꯅꯦ, ꯆꯥꯔꯖ ꯇꯧꯅꯕ type C two type C, Aꯗꯒꯤꯅ type C cable ꯑꯃꯅꯦ, ꯋꯥꯔꯦꯟꯇꯤ ꯀꯥꯔꯗꯁꯤꯒ ꯍꯥꯏꯇꯥꯔꯦꯅꯦ꯫ ꯁꯤꯗꯩ ꯍꯦꯟꯅ ꯀꯩꯁꯨ ꯌꯥꯎꯔꯛꯇ꯭ꯔꯦ꯫ ꯑꯗꯣ ꯃꯥꯏꯀ꯭ꯔꯣꯐꯣꯟꯁꯦ ꯑꯃꯨꯛ ꯑꯩꯅ ꯍꯧꯖꯤꯛ ꯁꯤꯖꯤꯟꯅꯔꯤꯁꯤꯅ ꯑꯩꯅ ꯍꯥꯟꯅꯗꯩ ꯑꯗꯨꯝ ꯁꯤꯖꯤꯟꯅꯕ ꯑꯩꯈꯣꯏꯒꯤ ꯃꯥꯏꯀ꯭ꯔꯣꯐꯣꯟꯗꯨꯅꯦ꯫ ꯑꯗꯣ ꯁꯤ ꯍꯧꯖꯤꯛ ꯑꯅꯧꯕ ꯃꯥꯏꯀ꯭ꯔꯣꯐꯣꯟꯁꯦ ꯑꯃꯨꯛ ꯍꯥꯞꯄ ꯀꯥꯟꯗ ꯃꯥꯒꯤ ꯁꯥꯎꯟ ꯀ꯭ꯋꯥꯂꯤꯇꯤꯗꯣ ꯀꯃꯥꯏꯅ ꯇꯧꯒꯦꯗꯣ ꯑꯃꯨꯛ ꯑꯩꯈꯣꯏ ꯍꯧꯖꯤꯛ ꯌꯦꯡꯃꯤꯟꯅꯔꯁꯦ꯫ ꯑꯗꯨꯒ ꯃꯥꯏ ꯁꯥꯎꯟ ꯀ꯭ꯋꯥꯂꯤꯇꯤꯁꯦ ꯑꯩꯅ ꯈꯟꯕꯗ ꯍꯧꯖꯤꯛ ꯍꯧꯖꯤꯛ ꯑꯩꯅ ꯁꯤꯖꯤꯟꯅꯔꯤꯕ ꯃꯥꯒꯤ ꯃꯥꯏꯀ꯭ꯔꯣꯐꯣꯟꯁꯤꯗꯒꯤꯗꯤ ꯁꯣꯏꯗꯅꯃꯛꯀꯤꯗꯤ ꯀ꯭ꯋꯥꯂꯤꯇꯤꯗꯤ ꯁꯣꯏꯗꯅ ꯍꯦꯟꯅꯦꯅ ꯈꯜꯂꯦ꯫ ꯑꯗꯣ ꯍꯦꯟꯕ꯭ꯔꯥ ꯍꯦꯟꯗꯕ꯭ꯔꯥ ꯍꯥꯏꯗꯣ ꯃꯌꯥꯝ ꯚꯤꯗꯤꯑꯣꯁꯤ ꯌꯦꯡꯉꯀꯥꯟꯗ, ꯚꯤꯗꯤꯑꯣ ꯂꯣꯏꯁꯤꯜꯂꯛꯄ ꯀꯥꯟꯗ ꯃꯌꯥꯝꯅ ꯍꯦꯜꯂꯤ ꯅꯠꯇ꯭ꯔꯒ ꯍꯦꯟꯗꯦ ꯍꯥꯏꯕꯗꯨꯁꯨ ꯀꯃꯦꯟ ꯑꯗꯨꯝ ꯇꯧꯁꯟꯕꯤꯔꯝꯃꯣ, ꯑꯗꯨꯝ ꯈꯦꯠꯅꯕꯗꯣ ꯈꯪꯕ ꯇꯥꯔꯒꯗꯤ꯫ ꯃꯥꯏ ꯃꯅꯨꯡꯗ ꯌꯥꯎꯔꯛꯄ ꯄꯣꯠ ꯍꯥꯏꯕꯨ ꯁꯤ ꯈꯛꯇꯅꯤ, ꯃꯥꯏꯀ꯭ꯔꯣꯐꯣꯟ ꯑꯅꯤ, ꯐꯣꯟꯒꯤ ꯑꯦꯗꯥꯞꯇꯔ, ꯁꯤ ꯀꯣꯚꯔ, ꯁꯤꯒꯤꯁꯦ ꯌꯥꯎꯗꯕꯁꯨ ꯂꯥꯛꯏꯀꯣ꯫ ꯁꯤꯒꯤ ꯃꯄꯥꯟꯒꯤ ꯑꯩꯈꯣꯏꯅ ꯍꯥꯞꯅꯕ ꯄꯥꯎꯆ ꯑꯁꯤ ꯌꯥꯎꯗꯕꯁꯨ ꯂꯥꯛꯑꯦ꯫ ꯑꯗꯨꯗꯨꯅ ꯑꯃꯨꯛ ꯂꯨꯄꯥ 3000-4000ꯒꯤ ꯆꯥꯡꯗ ꯄꯤꯕꯅꯦꯕꯀꯣ꯫ ꯑꯗꯣ ꯁꯤꯁꯤ ꯌꯥꯎꯕꯁꯤꯅ ꯂꯨꯄꯥ 1000ꯒꯤ ꯆꯥꯡ ꯍꯦꯜꯂꯦ꯫ ꯑꯗꯣ ꯁꯤ ꯌꯥꯎꯕꯁꯤꯅꯗꯤ ꯌꯥꯝ ꯍꯦꯟꯅ ꯐꯩ ꯍꯥꯏꯇꯥꯔꯦ꯫ ꯄꯨꯊꯣꯛ ꯄꯨꯁꯤꯟ ꯇꯧꯕꯗꯁꯨ ꯃꯅꯨꯡꯗ ꯃꯥꯏꯀ꯭ꯔꯣꯐꯣꯟꯁꯦ ꯇꯥꯍꯧꯕ ꯈꯣꯠꯂꯛꯄꯒꯤ ꯄ꯭ꯔꯣꯕ꯭ꯂꯦꯝꯗꯨꯁꯨ ꯂꯩꯔꯔꯣꯏ, ꯃꯥꯏ ꯃꯁꯥꯒꯤ ꯀꯦꯁ ꯑꯃ ꯌꯥꯎꯖꯔꯕꯅꯤꯅ꯫ ꯑꯗꯨꯒ ꯕꯦꯇ꯭ꯔꯤ ꯆꯥꯔꯖ ꯇꯧꯕꯁꯨ ꯑꯗꯨꯝ ꯑꯩꯈꯣꯏ ꯑꯦꯃꯔꯖꯦꯟꯁꯤꯗ ꯑꯗꯨꯝ ꯁꯤꯒꯤ ꯄꯥꯎꯆꯁꯤ ꯃꯅꯨꯡꯗ ꯌꯥꯎꯕ ꯃꯇꯝꯗ ꯃꯥꯅ ꯑꯗꯨꯝ ꯆꯥꯔꯖ ꯇꯧꯔꯕꯅꯤꯅ ꯑꯩꯈꯣꯏꯒꯤ ꯑꯗꯨꯝ ꯂꯣꯡ ꯂꯥꯁꯇꯤꯡ ꯑꯣꯏꯍꯜꯂꯦꯗꯅ꯫ ꯅꯠꯇ꯭ꯔꯒꯗꯤ ꯁꯤꯒꯤ ꯃꯥꯏꯀ꯭ꯔꯣꯐꯣꯟꯁꯦ ꯑꯃꯨꯛ ꯑꯩꯈꯣꯏꯅ ꯂꯧꯊꯣꯛꯑꯀꯥꯟꯗ ꯃꯥꯒꯤ ꯆꯥꯔꯖꯤꯡ ꯗꯣꯛ ꯂꯩꯌꯦꯕꯀꯣ, ꯆꯥꯔꯖꯤꯡ ꯗꯣꯛꯇꯨꯗ ꯆꯥꯔꯖ ꯇꯧꯅꯗꯣꯏꯅꯦꯕ ꯃꯥꯏꯀ꯭ꯔꯣꯐꯣꯟꯁꯤ ꯈꯛꯇ ꯇꯣꯉꯥꯟ ꯇꯣꯉꯥꯟꯅ ꯂꯧꯊꯣꯛꯑꯒ꯫ ꯑꯗꯨꯗꯤ ꯑꯃꯨꯛꯀ ꯑꯃꯨꯛ ꯈꯤꯇꯪ ꯄ꯭ꯔꯣꯕ꯭ꯂꯦꯝꯁꯨ ꯂꯩ꯫ ꯑꯗꯣ ꯃꯥꯏꯀ꯭ꯔꯣꯐꯣꯟ, ꯁꯤꯒꯤ ꯃꯥꯏꯀ꯭ꯔꯣꯐꯣꯟ ꯃꯆꯥꯁꯦ ꯄꯤꯛꯁꯨ ꯄꯤꯛꯄꯅꯤꯅ ꯇꯥꯍꯧꯕ ꯌꯥꯕꯒꯤ ꯀꯟꯗꯤꯁꯟꯁꯨ ꯂꯩ ꯍꯥꯏꯇꯥꯔꯦ꯫ ꯃꯥꯁꯦ ꯌꯥꯝ ꯄꯤꯛꯑꯦꯕ, ꯌꯦꯡꯉꯣ, ꯈꯨꯗꯣꯝꯕꯤꯃꯨꯛꯇꯪ ꯆꯥꯎꯋꯦ ꯍꯥꯏꯇꯥꯔꯦ꯫ ꯁꯦ ꯑꯩꯒꯤ ꯈꯨꯗꯣꯝꯕꯤꯁꯤꯃꯨꯛꯇꯪ ꯆꯥꯎꯋꯦꯕ꯫ ꯑꯁꯤ ꯄꯤꯛꯁꯛ ꯄꯤꯛꯑꯦꯕꯀꯣ꯫ ꯑꯗꯨꯗꯨꯅ ꯃꯥꯁꯦ ꯄꯨꯊꯣꯛ ꯄꯨꯁꯤꯟ ꯇꯧꯕ ꯈꯣꯠꯄꯒꯗꯤ ꯅꯨꯡꯉꯥꯏꯕꯗꯤ ꯅꯨꯡꯉꯥꯏꯗꯣꯏꯕ, ꯑꯗꯨꯒ ꯀꯩꯅꯣꯗꯤꯅꯦꯕ, ꯇꯥꯍꯧꯕ ꯌꯥꯕꯒꯤ ꯆꯥꯟꯁꯇꯤ ꯌꯥꯝ ꯂꯩꯌꯦꯕ꯫ ꯑꯗꯨꯅ ꯁꯤꯒꯤ ꯀꯣꯚꯔ, ꯃꯥꯒꯤ ꯄꯥꯎꯆꯁꯤ ꯌꯥꯎꯕꯁꯦ, ꯑꯁꯤ ꯂꯧꯕꯅꯦ꯫ ꯑꯗꯨꯅ ꯑꯁꯤ ꯌꯥꯎꯕ ꯑꯣꯏꯅ ꯂꯧꯕꯅꯗꯤ ꯐꯩ꯫ ꯑꯗꯨꯒ ꯀꯅꯥꯒꯨꯝꯕ ꯍꯥꯟꯅꯒꯤ ꯑꯥꯏꯐꯣꯟ ꯃꯣꯗꯦꯜ ꯑꯔꯤꯕ ꯍꯥꯏꯇꯥꯔꯦꯅꯦ, ꯑꯥꯏꯐꯣꯟ 15ꯒꯤ ꯃꯃꯥꯡꯗ 14, 13 ꯁꯤꯖꯤꯟꯅꯕꯁꯤꯡꯒꯤꯗꯃꯛꯇ ꯌꯦꯡꯉꯝ ꯇꯥꯔꯒꯗꯤ, ꯁꯤ ꯅꯠꯇꯕ ꯂꯨꯄꯥ 7,000ꯀꯤ ꯆꯥꯡ ꯄꯤꯕ ꯍꯥꯏꯇꯥꯔꯦ, ꯑꯩꯈꯣꯏꯒꯤ ꯍꯧꯖꯤꯛꯀꯤ ꯇꯥꯏꯞ ꯁꯤꯒꯤ ꯀꯩꯅꯣꯗꯣ ꯅꯠꯇꯕ, ꯍꯥꯟꯅꯒꯤ ꯂꯥꯏꯠꯅꯤꯡꯒꯤꯁꯨ ꯌꯥꯎꯕ ꯂꯩꯕꯅꯦ, ꯑꯗꯨ ꯑꯣꯏꯅ ꯌꯦꯡꯕꯤꯔꯁꯨ ꯌꯥꯏ꯫ ꯑꯗꯣ ꯁꯤꯁꯤꯅꯤ ꯃꯥꯒꯤ ꯄ꯭ꯔꯗꯛ, ꯃꯥꯅ ꯌꯥꯎꯔꯛꯄ ꯄꯣꯠ ꯆꯩꯁꯤꯡ, ꯃꯅꯨꯡꯗ ꯌꯥꯎꯔꯛꯄ ꯄꯣꯠꯉꯩꯅ ꯁꯤ ꯂꯩꯔꯦ꯫ ꯑꯗꯣ ꯃꯥꯏꯀ꯭ꯔꯣꯐꯣꯟꯁꯤ ꯑꯃꯨꯛ ꯇꯦꯁ ꯇꯧꯔꯀꯥꯟꯗ ꯁꯥꯎꯟ ꯀ꯭ꯋꯥꯂꯤꯇꯤ ꯅꯨꯡꯉꯥꯏ ꯅꯨꯡꯉꯥꯏꯇꯦ ꯍꯥꯏꯗꯣ ꯑꯗꯨ ꯑꯃꯨꯛ ꯑꯩꯈꯣꯏ ꯌꯦꯡꯃꯤꯟꯅꯔꯁꯤ꯫ ꯃꯌꯥꯝ, ꯁꯥꯎꯟ ꯀ꯭ꯋꯥꯂꯤꯇꯤꯁꯦ ꯀꯃꯥꯏꯅ ꯇꯧꯒꯦꯗꯣ ꯈꯦꯠꯅꯕꯗꯣ ꯑꯗꯨꯝ ꯃꯌꯥꯝ ꯑꯗꯨꯝ ꯈꯪꯉꯝꯃꯅꯤꯀꯣ꯫ ꯑꯩ ꯍꯧꯖꯤꯛ ꯅꯣꯏꯁ ꯀꯦꯟꯁꯦꯂꯦꯁꯟꯁꯨ ꯑꯦꯛꯇꯤꯞ ꯇꯧꯗꯦ, ꯑꯣꯟ ꯇꯧꯗꯦꯕꯀꯣ꯫ ꯍꯥꯟꯅ ꯁꯤꯖꯤꯟꯅꯔꯝꯃꯤꯗꯨꯅ ꯃꯌꯥꯝꯅ ꯑꯗꯨꯝ ꯃꯃꯥꯡꯉꯩꯗꯒꯤ ꯑꯗꯨꯝ ꯏꯁꯥꯡꯁꯤꯅ ꯑꯩꯅ ꯚꯤꯗꯤꯑꯣ ꯁꯦꯝꯕ ꯃꯇꯝꯗ ꯎꯔ ꯈꯪꯉꯒ ꯂꯥꯛꯑꯕꯁꯤꯗ, ꯒ꯭ꯔꯦꯅꯥꯔꯣ ꯍꯥꯏꯔꯤꯕ ꯁꯤꯒꯤ ꯃꯥꯏꯀ꯭ꯔꯣꯐꯣꯟꯁꯤꯅꯦꯕꯀꯣ꯫ ꯑꯗꯣ ꯃꯥꯒꯤꯗꯤ ꯁꯤꯡꯒꯜ ꯃꯥꯏꯀ꯭ꯔꯣꯐꯣꯟꯅꯤ꯫ ꯁꯤꯒꯤ ꯁꯤꯡꯒꯜ ꯃꯥꯏꯀ꯭ꯔꯣꯐꯣꯟꯁꯤꯃꯒ ꯁꯤꯁꯤꯃꯒ ꯑꯩꯈꯣꯏꯒꯤ ꯐꯣꯟꯗ ꯅꯝꯁꯤꯟꯅꯕ ꯑꯦꯗꯥꯞꯇꯔꯁꯤꯃꯒ ꯁꯤꯝ ꯈꯛꯇꯅꯦꯕꯀꯣ ꯌꯥꯎꯔꯛꯏꯁꯦ꯫ ꯑꯗꯣ ꯍꯧꯖꯤꯛꯀꯤ ꯍꯣꯂꯤꯂꯦꯟꯒꯤꯁꯤꯅ ꯑꯃꯨꯛ ꯃꯥꯏꯀ꯭ꯔꯣꯐꯣꯟ ꯑꯅꯤ ꯂꯥꯛꯑꯦꯀꯣ꯫ ꯑꯗꯨꯒ ꯃꯥꯏꯀ꯭ꯔꯣꯐꯣꯟ ꯑꯅꯤꯗꯨꯒ ꯃꯥꯒꯤꯁꯨ ꯇꯥꯏꯞ ꯁꯤꯅꯦ꯫ ꯃꯥꯒꯤ ꯀꯩꯅꯣꯁꯦ ꯑꯩꯈꯣꯏ ꯐꯣꯟꯗ ꯅꯝꯁꯤꯟꯕ ꯌꯥꯏꯑꯕꯀꯣ꯫ ꯁꯤꯒꯤ ꯀꯩꯅꯣꯁꯤ ꯃꯅꯨꯡꯗ ꯃꯥꯏꯀ꯭ꯔꯣꯐꯣꯟ ꯑꯃꯁꯨ ꯌꯥꯎꯔꯤ, ꯑꯃꯅ ꯑꯩꯅ ꯁꯤꯗ ꯁꯤꯖꯤꯟꯅꯔꯦ꯫ ꯑꯗꯣ ꯃꯥꯒꯤꯁꯤꯅ ꯑꯃꯨꯛ ꯃꯅꯤꯡꯗ ꯑꯩꯈꯣꯏꯒꯤ ꯃꯦꯒꯅꯦꯠ ꯌꯥꯎꯋꯦꯕꯀꯣ꯫ ꯃꯦꯒꯅꯦꯠꯇꯨ ꯁꯨꯃꯥꯏꯅ ꯃꯦꯒꯅꯦꯠꯁꯦ ꯂꯧꯊꯣꯛꯑꯀꯥꯟꯗ ꯑꯗꯨꯝ ꯇꯞ ꯅꯞꯄ ꯌꯥꯕ, ꯑꯩꯅ ꯑꯟꯕꯣꯛꯁꯤꯡꯗꯁꯨ ꯑꯗꯨꯝ ꯍꯥꯏ ꯑꯗꯨꯝ ꯃꯌꯥꯝꯅ꯫ ꯑꯗꯨꯅ ꯁꯤꯒꯤ ꯃꯥꯏꯀ꯭ꯔꯣꯐꯣꯟꯁꯤꯒꯤ ꯁꯥꯎꯟ ꯀ꯭ꯋꯥꯂꯤꯇꯤꯁꯦ ꯍꯧꯖꯤꯛ ꯑꯩꯅ ꯉꯥꯡꯉꯤꯁꯦ ꯉꯁꯥꯏ ꯃꯃꯥꯡꯗ ꯁꯤꯖꯤꯟꯅꯔꯝꯕ ꯃꯥꯏꯀ꯭ꯔꯣꯐꯣꯟꯗꯨꯒ ꯁꯤꯅ ꯍꯦꯟꯅ ꯐꯕ꯭ꯔꯥ ꯅꯠꯇ꯭ꯔꯒꯅ ꯀꯔꯝꯕꯅ ꯍꯦꯟꯅ ꯅꯨꯡꯉꯥꯏꯒꯦ ꯍꯥꯏꯕꯗꯣ ꯃꯌꯥꯝ ꯑꯗꯨꯝ ꯚꯤꯗꯤꯑꯣꯁꯤ ꯌꯦꯡꯕꯗꯁꯨ ꯈꯪꯕꯤꯔꯝꯃꯒꯅꯤ꯫ ꯑꯗꯨꯒ ꯑꯩ ꯑꯟꯕꯣꯛꯁꯤꯡꯗꯁꯨ ꯃꯌꯥꯝꯗꯣ ꯎꯠꯆꯈ꯭ꯔꯗꯨꯅꯤ ꯀꯔꯤ ꯀꯔꯤ ꯄꯣꯠ ꯆꯩ ꯌꯥꯎꯔꯛꯀꯦ ꯍꯥꯏꯕꯗꯣ꯫ ꯑꯁꯤ ꯌꯥꯝ ꯑꯗꯨꯝ ꯁꯤꯖꯤꯟꯅꯕ ꯅꯨꯡꯉꯥꯏꯕ ꯃꯥꯏꯀ꯭ꯔꯣꯐꯣꯟꯅꯦꯅ ꯈꯜꯂꯦ꯫ ꯑꯩꯅꯁꯨ ꯁꯥꯎꯟ ꯀ꯭ꯋꯥꯂꯤꯇꯤꯁꯦ ꯑꯗꯨꯝ ꯇꯥꯔ ꯌꯦꯡꯕ ꯃꯇꯝꯗ ꯑꯗꯨꯝ ꯅꯨꯡꯉꯥꯏꯌꯦ, ꯃꯥꯒꯤ ꯀ꯭ꯂꯤꯌꯥꯔꯤꯇꯤꯁꯦ ꯂꯩ꯫ ꯑꯗꯨꯒ ꯅꯣꯏꯁ ꯀꯦꯟꯁꯦꯂꯦꯁꯟꯒꯨꯝꯕ ꯑꯦꯛꯇꯤꯞ ꯇꯧ ꯇꯥꯔꯒꯗꯤ ꯑꯗꯨꯝ ꯑꯁꯤ ꯑꯗꯨꯝ ꯐꯖꯅ ꯁꯤꯖꯤꯟꯅꯕ ꯌꯥꯏ ꯍꯥꯏꯇꯥꯔꯦꯀꯣ꯫ ꯑꯗꯨꯒ ꯃꯁꯤꯒꯤ ꯃꯥꯏꯀ꯭ꯔꯣꯐꯣꯟꯁꯦ ꯑꯗꯨꯝ ꯀꯩꯅꯣ, ꯑꯩꯈꯣꯏꯒꯤ ꯋꯥꯔꯜ ꯋꯥꯏꯗ ꯑꯣꯏꯅꯀꯣ, ꯑꯇꯣꯞ ꯑꯇꯣꯞꯄ ꯀꯟꯇ꯭ꯔꯤꯁꯤꯡꯗꯁꯨ ꯌꯥꯝ ꯃꯃꯤꯡ ꯆꯠꯄ, ꯐꯦꯃꯁ ꯑꯣꯏꯕ, ꯄꯣꯄꯨꯂꯔ ꯑꯣꯏꯕ ꯑꯗꯨꯝꯕ ꯕ꯭ꯔꯥꯟ ꯑꯃꯈꯛꯅꯦꯕ꯫ ꯑꯗꯨꯅ ꯃꯌꯥꯝꯅ ꯋꯦꯌꯔꯂꯦꯁ ꯃꯥꯏꯀ꯭ꯔꯣꯐꯣꯟ ꯑꯐꯕ ꯑꯃ ꯂꯩꯒꯦꯅ ꯌꯦꯡꯕꯤꯔꯝ ꯇꯥꯔꯒꯗꯤ ꯁꯤꯒꯤ ꯍꯣꯂꯤꯂꯦꯟ ꯂꯥꯔꯛ A1 ꯍꯥꯏꯁꯦ ꯂꯩꯕ ꯑꯗꯨꯝ ꯌꯥꯔꯦ꯫ ꯑꯗꯣ ꯃꯌꯥꯝꯅ ꯀꯩꯒꯨꯝꯕ ꯁꯤꯒꯤ ꯃꯥꯏꯀ꯭ꯔꯣꯐꯣꯟꯁꯤꯃꯛ ꯂꯩꯒꯦꯅ ꯌꯦꯡꯕꯤꯔꯝꯕ ꯇꯥꯔꯒꯗꯤ ꯑꯩ ꯉꯁꯤꯒꯤ ꯚꯤꯗꯤꯑꯣꯗ ꯇꯦꯛ ꯇꯧꯁꯜꯂꯒ ꯍꯥꯞꯆꯤꯟꯖꯔꯝꯃꯒꯦ, ꯅꯠꯇ꯭ꯔꯒ ꯗꯤꯁꯀ꯭ꯔꯤꯞꯁꯟꯗꯁꯨ ꯑꯗꯨꯝ ꯂꯤꯡꯛꯇꯣ ꯍꯥꯞꯆꯤꯟꯖꯔꯝꯃꯒꯦ꯫ ꯃꯌꯥꯝꯅ ꯑꯗꯨꯗ ꯂꯤꯡꯛꯇꯨꯗ ꯀ꯭ꯂꯤꯛ ꯇꯧꯔ ꯆꯪꯕ ꯃꯇꯝꯗ ꯑꯦꯃꯥꯖꯣꯟꯗ ꯑꯗꯨꯝ ꯆꯪꯉꯒ ꯅꯠꯇ꯭ꯔꯒ ꯐ꯭ꯂꯤꯞꯀꯥꯔꯠꯇ ꯑꯗꯨꯝ ꯆꯪꯉꯀꯥꯟꯗ ꯍꯥꯏꯔꯤꯕ ꯐꯣꯟ ꯑꯁꯤ ꯑꯗꯨꯝ ꯂꯩꯕ ꯌꯥꯔꯅꯦꯕꯀꯣ꯫ ꯑꯗꯨꯅ ꯉꯁꯤꯒꯤ ꯑꯣꯏꯅꯗꯤ ꯁꯤꯒꯤ ꯚꯤꯗꯤꯑꯣꯁꯦ ꯑꯗꯨꯝ ꯑꯟꯕꯣꯛꯁꯤꯡ ꯑꯃꯁꯨꯡ ꯑꯩꯒꯤ ꯐꯥꯔꯁ ꯑꯦꯛꯁꯄꯤꯔꯤꯌꯦꯟꯁ ꯍꯥꯏꯕ ꯇꯥꯔꯦ, ꯁꯤꯒꯤ ꯃꯥꯏꯀ꯭ꯔꯣꯐꯣꯟꯁꯦ ꯀꯃꯥꯏꯅ ꯇꯧꯒꯦ, ꯑꯗꯨꯒ ꯁꯥꯎꯟ ꯀ꯭ꯋꯥꯂꯤꯇꯤꯁꯦ ꯀꯃꯥꯏꯅ ꯇꯧꯒꯦ ꯍꯥꯏꯕꯗꯣ ꯃꯌꯥꯝꯗ ꯁꯨꯝ ꯈꯪꯍꯟꯅꯤꯡꯕꯒꯤ ꯁꯦꯝꯖꯔꯛꯄ ꯚꯤꯗꯤꯑꯣꯅꯤ꯫ ꯑꯗꯨꯒ ꯂꯣꯏꯅꯅ ꯑꯩꯈꯣꯏꯒꯤ ꯃꯥꯏꯀ꯭ꯔꯣꯐꯣꯟ, ꯋꯦꯌꯔꯂꯦꯁ ꯃꯥꯏꯀ꯭ꯔꯣꯐꯣꯟ ꯑꯐꯕ ꯑꯃ ꯂꯩꯒꯦꯅ ꯌꯦꯡꯕꯤꯔꯝꯕꯁꯤꯡꯒꯤꯗꯃꯛꯇꯗꯤ ꯃꯁꯤ ꯌꯥꯝ ꯀꯥꯟꯅꯕ ꯚꯤꯗꯤꯑꯣ ꯑꯃ ꯑꯣꯏꯒꯅꯤꯅ ꯈꯟꯖꯩ꯫ ꯉꯁꯤꯒꯤ ꯑꯣꯏꯅꯗꯤ ꯚꯤꯗꯤꯑꯣꯁꯤ ꯃꯇꯥꯡ ꯑꯁꯤꯗ ꯂꯣꯏꯁꯤꯟꯖꯔꯤ꯫ ꯚꯤꯗꯤꯑꯣ ꯑꯁꯤꯗ ꯃꯌꯥꯝꯅ ꯂꯥꯏꯛ ꯇꯧꯁꯤꯟꯕꯤꯔꯝꯃꯨ ꯑꯃꯁꯨꯡ ꯆꯦꯅꯦꯜ ꯑꯁꯤ ꯁꯕꯁꯀ꯭ꯔꯥꯏꯕ ꯇꯧꯗ꯭ꯔꯤꯕ ꯑꯣꯏꯔꯒꯗꯤ ꯆꯦꯅꯦꯜ ꯑꯁꯤꯕꯨꯁꯨ ꯁꯕꯁꯀ꯭ꯔꯥꯏꯕ ꯇꯧꯁꯤꯟꯕꯤꯔꯝꯃꯨ꯫ ꯇꯨꯡꯗꯁꯨ ꯃꯈꯜ ꯃꯈꯜ ꯀꯌꯥꯒꯤ ꯑꯟꯕꯣꯛꯁꯤꯡ, ꯑꯗꯩ ꯔꯤꯚ꯭ꯌꯨ ꯅꯠꯇ꯭ꯔꯒꯅ ꯐꯣꯟꯁꯤꯡꯒꯤ ꯃꯇꯥꯡꯗꯕꯨ ꯑꯣꯏꯔꯁꯨ ꯑꯇꯣꯞ ꯑꯇꯣꯞꯄ ꯇꯦꯛꯅꯣꯂꯣꯖꯤꯒ ꯃꯔꯤ ꯂꯩꯅꯕ ꯚꯤꯗꯤꯑꯣ ꯀꯌꯥ ꯄꯨꯗꯨꯅ ꯂꯥꯛꯄ ꯉꯝꯅꯕ ꯍꯣꯠꯅꯖꯒꯦ꯫ ꯃꯇꯝ ꯑꯗꯨ ꯐꯥꯎꯒꯤꯗꯃꯛꯇꯗꯤ ꯃꯌꯥꯝ ꯄꯨꯝꯅꯃꯛꯇꯒꯤ ꯀꯥꯏꯅꯕꯒꯤ ꯌꯥꯊꯪ ꯅꯤꯖꯔꯤ꯫ ꯃꯌꯥꯝ ꯄꯨꯝꯅꯃꯛꯇꯒꯤ ꯑꯗꯨ ꯃꯇꯝ ꯑꯗꯨ ꯐꯥꯎꯗꯪ ꯉꯥꯏꯃꯤꯟꯅꯔꯁꯤ꯫